ꯃꯌꯥꯝ, ꯉꯁꯤꯒꯤ ꯕ꯭ꯂꯣꯛꯁꯤꯗꯤ ꯗ꯭ꯔꯥꯏꯚꯔ ꯑꯩꯈꯣꯏꯒꯤ ꯑꯣꯏꯅ ꯋꯥꯔꯤ ꯈꯔ ꯂꯤꯒꯦꯕꯀꯣ, ꯃꯌꯥꯝ ꯇꯥꯃꯤꯟꯅꯁꯤ꯫ ꯃꯌꯥꯝ, ꯑꯩꯈꯣꯏꯒꯤ ꯒꯥꯔꯤꯁꯦ ꯆꯦꯟꯕꯒꯤꯗꯃꯛꯇ ꯊꯥꯎ ꯆꯪꯉꯤꯀꯣ꯫ ꯑꯗꯨꯒ ꯊꯥꯎꯁꯦ ꯂꯩꯇ꯭ꯔꯗꯤ ꯑꯩꯈꯣꯏ ꯒꯥꯔꯤ ꯂꯣꯏ ꯂꯦꯛꯄꯅꯦꯕ, ꯃꯄꯨꯃꯩꯁꯨ ꯂꯣꯏꯅ ꯆꯔꯥ ꯁꯤꯠꯂꯅꯦꯕ ꯃꯌꯥꯝ꯫ ꯑꯗꯨꯅ ꯃꯄꯨꯃꯩꯅ ꯄꯩꯁꯥ ꯐꯪꯗ꯭ꯔꯗꯤ, ꯊꯥꯎ ꯐꯪꯗ꯭ꯔꯗꯤ ꯒꯥꯔꯤ ꯂꯦꯞꯍꯜꯂꯣ ꯍꯥꯏꯔꯛꯑꯅꯤ꯫ ꯗ꯭ꯔꯥꯏꯚꯔ ꯑꯩꯈꯣꯏꯗꯤ ꯂꯦꯞꯄ ꯃꯊꯧ ꯇꯥꯔꯅꯤ꯫ ꯂꯦꯞꯄꯗꯤ ꯑꯩꯈꯣꯏꯒꯤ ꯁꯦꯂꯔꯤ ꯐꯪꯉꯔꯣꯏ꯫ ꯃꯁꯤꯅꯤ ꯗ꯭ꯔꯥꯏꯚꯔ ꯑꯩꯈꯣꯏꯒꯤ ꯑꯋꯥꯕ ꯃꯌꯥꯝ꯫ ꯊꯥꯎꯁꯦ ꯀꯔꯤꯒꯤ ꯐꯪꯉꯣꯏ ꯍꯥꯏꯕꯗ ꯃꯌꯥꯝ, ꯑꯩꯈꯣꯏꯒꯤ ꯏꯟꯗꯤꯌꯥꯁꯤꯗ ꯐꯪꯉꯤꯕ ꯊꯥꯎꯁꯤ ꯌꯥꯝꯅ ꯂꯤꯛꯑꯦꯕ꯫ ꯑꯣꯟꯂꯤ 20%ꯅꯦꯕ ꯐꯪꯉꯤꯁꯦ꯫ ꯊꯥꯎ ꯐꯪꯗꯦ ꯍꯥꯏꯕ ꯂꯩꯇꯦꯕ꯫ ꯊꯥꯎ ꯐꯪꯉꯤ ꯏꯟꯗꯤꯌꯥꯗꯁꯨ꯫ ꯑꯁꯥꯝꯗ ꯐꯪꯉꯤ, ꯔꯥꯖꯁꯊꯥꯟꯗ ꯐꯪꯉꯤ, ꯒꯨꯖꯔꯥꯠꯇ ꯐꯪꯉꯤ, ꯃꯨꯝꯕꯥꯏꯗ ꯐꯪꯉꯦꯕ꯫ ꯐꯪꯉꯤꯕ ꯊꯥꯎꯁꯤ ꯑꯣꯟꯂꯤ 20%ꯅꯦꯕ꯫ ꯃꯁꯤꯅ ꯑꯩꯈꯣꯏ ꯀꯥꯔ ꯑꯃꯗꯤ ꯕꯥꯏꯛ ꯊꯧꯅꯤꯡꯉꯥꯏ ꯐꯥꯎꯕ ꯑꯣꯏꯌꯦꯕ꯫ ꯑꯩꯈꯣꯏ ꯇ꯭ꯔꯛꯁꯤꯗꯤ ꯂꯥꯏꯔꯦꯕ꯫ ꯑꯩꯈꯣꯏ ꯇ꯭ꯔꯛꯁꯤ ꯆꯦꯟꯕꯒꯤꯗꯃꯛꯇ ꯊꯥꯎ ꯂꯤꯇꯔ ꯑꯃꯅ ꯀꯤꯂꯣꯃꯤꯇꯔ 1ꯈꯛ ꯆꯦꯜꯂꯤ ꯃꯌꯥꯝ꯫ ꯑꯗꯨꯁꯨ ꯂꯩꯕꯥꯛ ꯐꯠꯇꯕ ꯂꯝꯕꯤꯗꯒ ꯆꯠꯂꯗꯤ ꯀꯤꯂꯣꯃꯤꯇꯔ 1 ꯐꯥꯅ ꯆꯦꯟꯗꯦ ꯃꯌꯥꯝ꯫ ꯃꯁꯤ ꯀꯌꯥꯝ ꯌꯥꯝ ꯑꯩꯈꯣꯏꯒꯤ ꯃꯥꯡꯉꯦ ꯌꯦꯡꯉꯨ꯫ ꯃꯁꯤꯒꯤ ꯃꯔꯝꯁꯤꯅ ꯀꯔꯤꯒꯤꯅꯣ ꯍꯥꯏ ꯀꯥꯟꯗ, ꯑꯩꯈꯣꯏꯒꯤ ꯏꯟꯗꯤꯌꯥꯒꯤ ꯄꯩꯁꯥꯁꯤꯒ ꯗꯣꯂꯔꯒ ꯀꯝꯄꯦꯌꯔ ꯇꯧꯔꯛꯄꯗ, ꯗꯣꯂꯔꯅ ꯇꯥꯡꯉꯦ, ꯏꯟꯗꯤꯌꯥꯒꯤ ꯄꯩꯁꯥꯁꯤꯅ ꯍꯣꯡꯉꯦ꯫ ꯍꯥꯟꯅ 83 ꯂꯩꯔꯝꯕꯗꯣ ꯍꯧꯖꯤꯛ 96ꯀꯤ ꯃꯅꯥꯛꯇ ꯌꯧꯈ꯭ꯔꯦ ꯃꯌꯥꯝ꯫ ꯑꯗꯨꯗꯤ ꯑꯩꯈꯣꯏ ꯊꯥꯎꯁꯦ ꯇꯥꯡꯉꯣꯏꯗꯣꯔꯤꯕ꯭ꯔꯥ? ꯊꯥꯎꯁꯦ ꯇꯥꯡꯉꯗꯤ ꯑꯩꯈꯣꯏꯒꯤ ꯁꯦꯂꯔꯤꯗꯤ ꯀꯌꯥꯝ ꯆꯥꯎꯔꯨꯔꯅꯤ? ꯑꯗꯣ ꯐꯔꯦꯅꯦ, ꯇ꯭ꯔꯛ ꯂꯦꯞꯍꯜꯂꯁꯤ, ꯀꯥꯔ ꯃꯩ ꯆꯦꯜꯍꯜꯂꯁꯦꯕ, ꯕꯥꯏꯛꯀ ꯀꯥꯔꯒ ꯆꯦꯜꯍꯜꯂꯁꯤ꯫ ꯑꯗꯨ ꯃꯌꯥꯝꯒꯤ ꯆꯥꯅꯤꯡꯉꯥꯏ ꯆꯦꯡ, ꯆꯥꯛ, ꯊꯥꯎ, ꯊꯨꯝꯅ ꯀꯗꯥꯏꯗꯒꯤ ꯂꯥꯛꯀꯅꯤ? ꯑꯗꯨ ꯅꯁꯥ ꯅꯁꯥꯒꯤ ꯌꯨꯝ ꯀꯩꯗ ꯄ꯭ꯔꯣꯗꯛꯁ ꯈꯔ ꯊꯣꯛꯍꯟꯅꯕ ꯑꯩꯈꯣꯏ ꯍꯣꯠꯅꯕ ꯆꯪꯉꯦ ꯃꯌꯥꯝ꯫ ꯃꯗꯨ ꯑꯣꯏꯔꯒꯗꯤ ꯗꯣꯂꯔꯁꯦ ꯈꯔ ꯍꯟꯊꯔꯛꯄꯒꯤ ꯆꯥꯟꯁꯁꯨ ꯂꯩꯀꯣ꯫ ꯑꯗꯨ ꯐꯔꯦ, ꯃꯗꯨꯅ ꯃꯔꯝ ꯑꯃ ꯑꯣꯏꯔꯦ꯫ ꯃꯔꯝ ꯑꯃꯒ ꯂꯩꯔꯤ꯫ ꯑꯩꯈꯣꯏꯒꯤ ꯏꯔꯥꯟꯒ ꯏꯁꯔꯥꯌꯦꯜꯒ ꯁꯣꯛꯅꯕꯁꯤ, ꯁꯤꯗꯁꯨ ꯃꯔꯝ ꯑꯃ ꯆꯥꯎꯅ ꯂꯩꯔꯦꯕ꯫ ꯑꯩꯈꯣꯏꯅ ꯊꯥꯎ ꯃꯄꯥꯟꯗꯒꯤ ꯄꯨꯔꯛꯄ ꯊꯥꯎꯁꯦ ꯁꯥꯎꯗꯤ ꯑꯔꯥꯕꯤꯌꯥ, ꯔꯁꯤꯌꯥ, ꯏꯔꯥꯛꯇꯒꯤ ꯄꯨꯔꯛꯄꯅꯦꯕ ꯃꯌꯥꯝ꯫ ꯃꯣꯏꯅ ꯄꯨꯔꯛꯏꯕ ꯂꯝꯕꯤꯁꯦ ꯑꯁꯤ ꯑꯩꯈꯣꯏ ꯏꯔꯥꯟ ꯐꯥꯎꯗꯅ ꯑꯩꯈꯣꯏ ꯂꯝꯕꯤꯁꯦ ꯌꯧꯔꯛꯑꯣꯏꯕ꯫ ꯃꯔꯝꯗꯤ ꯏꯔꯥꯟ ꯍꯣꯔꯃꯨꯖ ꯑꯦꯔꯤꯌꯥꯁꯤꯒꯤ ꯂꯝꯕꯤꯁꯤꯗ ꯂꯥꯛꯀꯗꯧꯔꯤꯕꯅꯦꯕ ꯑꯩꯈꯣꯏ ꯏꯟꯗꯤꯌꯥꯁꯦ, ꯌꯦꯡꯉꯨ ꯊꯥꯎꯁꯦ ꯃꯌꯥꯝ꯫ ꯑꯗꯨꯗꯤ ꯀꯌꯥ ꯌꯥꯝꯅ ꯑꯩꯈꯣꯏ ꯄꯨꯔꯛꯄ ꯉꯝꯒꯅꯤ ꯊꯣꯛꯏꯕ ꯏꯔꯥꯡ ꯃꯇꯥꯁꯤꯗ ꯃꯌꯥꯝ?